ꯑꯩꯈꯣꯏ ꯃꯤꯑꯣꯏꯕꯗ ꯌꯥꯎꯔꯤꯕ ꯄꯟꯆ ꯄ꯭ꯔꯥꯅ ꯍꯥꯏꯕꯗꯤ ꯚꯥꯏꯇꯦꯜ ꯏꯅꯔꯖꯤ ꯃꯉꯥꯁꯤꯒꯤ ꯂꯩꯐꯝꯁꯤꯡ ꯃꯈꯣꯏꯒꯤ ꯈꯣꯡꯖꯦꯜꯁꯤꯡ ꯑꯃꯗꯤ ꯃꯈꯣꯏꯅ ꯏꯁꯥꯗ ꯇꯧꯔꯤꯕ ꯃꯊꯧꯁꯤꯡ ꯑꯁꯦ ꯇꯣꯉꯥꯟ ꯇꯣꯉꯥꯟꯂꯦꯕ ꯑꯩꯈꯣꯏꯅ ꯑꯍꯥꯟꯕꯗ ꯑꯄꯅꯥ ꯄ꯭ꯔꯥꯅꯥꯗ ꯌꯦꯡꯕ ꯃꯇꯝꯗ ꯑꯩꯈꯣꯏꯅ ꯑꯄꯅꯥ ꯄ꯭ꯔꯥꯅꯥ ꯍꯥꯏꯕꯁꯦ ꯏꯁꯥꯒꯤ ꯃꯈꯥ ꯊꯪꯕ ꯁꯔꯨꯛ ꯍꯥꯏꯕꯗꯤ ꯑꯩꯈꯣꯏꯅ ꯈꯣꯏꯗꯒꯤ ꯈꯨꯠꯁꯥ ꯃꯔꯤ ꯆꯠꯊꯔꯒ ꯂꯩꯔꯤꯕ ꯁ꯭ꯋꯥꯗꯤꯁꯅꯥ ꯆꯀ꯭ꯔꯒꯤ ꯃꯄꯥꯗꯒꯤꯅ ꯑꯩꯈꯣꯏꯒꯤ ꯆꯦꯅꯤꯡꯁꯤꯡ ꯑꯩꯈꯣꯏꯒꯤ ꯐꯥꯏꯒꯟ ꯃꯔꯨꯁꯤꯡ ꯑꯩꯈꯣꯏꯒꯤ ꯐꯥꯏꯒꯟꯁꯤꯡ ꯑꯃꯗꯤ ꯑꯩꯈꯣꯏꯒꯤ ꯈꯣꯡꯁꯤꯡꯗ ꯁꯟꯗꯣꯛꯑꯒ ꯂꯩꯌꯦꯕ ꯑꯗꯨꯒ ꯑꯩꯈꯣꯏꯅ ꯃꯁꯤꯒꯤ ꯏꯅꯔꯖꯤ ꯃꯈꯜ ꯑꯁꯦ ꯑꯩꯈꯣꯏꯅ ꯃꯊꯛꯇꯒꯤ ꯃꯈꯥꯔꯣꯝꯗ ꯆꯦꯟꯊꯈꯤꯕ ꯏꯅꯔꯖꯤ ꯑꯃ ꯑꯣꯏꯌꯦꯕ ꯑꯗꯨꯒ ꯑꯩꯈꯣꯏꯅ ꯀꯔꯤꯒꯨꯝꯕ ꯑꯄꯅꯥ ꯄ꯭ꯔꯥꯅꯥ ꯑꯁꯤꯅ ꯃꯊꯧ ꯐꯖꯅ ꯇꯧꯗꯕ ꯇꯥꯔꯕꯗꯤ ꯑꯩꯈꯣꯏ ꯃꯤꯑꯣꯏꯕꯗ ꯏꯟꯐꯔꯇꯤꯂꯤꯇꯤꯒꯤ ꯏꯁꯨ ꯈꯣꯡ ꯍꯥꯝꯕ ꯑꯃꯗꯤ ꯃꯄꯥꯟ ꯊꯣꯛꯄꯒ ꯃꯔꯤ ꯂꯩꯅꯕ ꯂꯥꯏꯅꯥꯁꯤꯡ ꯅꯨꯄꯤꯁꯤꯡꯗ ꯄꯦꯔꯦꯠ ꯂꯥꯛꯄ ꯃꯇꯝꯗ ꯆꯥꯡ ꯅꯥꯏꯗꯕ ꯑꯃꯗꯤ ꯄꯨꯛ ꯅꯥꯕ ꯑꯃꯗꯤ PCOD PCOSꯅꯆꯤꯡꯕ ꯂꯥꯏꯅꯥꯁꯤꯡ ꯂꯥꯛꯍꯟꯕ ꯌꯥꯏꯑꯕ ꯑꯗꯨꯒ ꯑꯩꯈꯣꯏꯅ ꯃꯁꯤꯇ ꯅꯠꯇꯅ ꯑꯩꯈꯣꯏꯒꯤ ꯏꯁꯥꯗ ꯇꯟꯊꯔꯛꯄ ꯍꯩꯅꯤꯡꯉꯛꯇꯕ ꯊꯕꯛ ꯑꯃ ꯇꯧꯕꯗ ꯇꯧꯅꯤꯡꯉꯛꯇꯕꯁꯦ ꯁꯤꯁꯨ ꯑꯩꯈꯣꯏꯅ ꯑꯄꯅꯥ ꯄ꯭ꯔꯥꯅꯥ ꯑꯁꯦ ꯃꯊꯧ ꯐꯖꯅ ꯇꯧꯗꯕꯁꯤꯒ ꯃꯔꯤ ꯂꯩꯅꯩ